ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯅꯥꯊꯩꯈ꯭ꯔꯕ ꯏꯆꯦꯜ ꯇꯔꯦꯠꯁꯨꯕ ꯇꯥꯡꯀꯛ꯫ ꯑꯋꯥꯕꯇꯅ ꯁꯔꯨꯛ ꯑꯣꯏꯔꯛꯂꯕ ꯔꯨꯍꯥꯟꯒꯤ ꯄꯨꯟꯁꯤꯅꯤ꯫ ꯅꯣꯡꯗꯝꯕ ꯃꯥꯅ ꯃꯥꯒꯤ ꯅꯨꯡꯉꯥꯏꯕ ꯁꯔꯨꯛ ꯇꯝꯕꯤꯔꯝꯗ꯭ꯔꯕ꯭ꯔꯥ? ꯀ꯭ꯂꯥꯁ 12 ꯂꯣꯏꯔꯛꯄ ꯃꯇꯝꯗꯒꯤ ꯏꯃꯨꯡꯒꯤ ꯚꯥꯔ ꯄꯨꯝꯕ ꯃꯀꯣꯛꯇ ꯊꯣꯡꯒꯠꯂꯕꯅꯤ꯫ ꯑꯗꯨꯕꯨ ꯃꯥꯒꯤ ꯑꯈꯥꯡ ꯀꯟꯕ ꯑꯗꯨꯅ ꯃꯥꯒꯤ ꯄꯨꯟꯁꯤ ꯉꯁꯤꯗꯤ ꯃꯌꯥꯝ ꯃꯤꯔꯛ ꯇꯟꯕ ꯉꯝꯂꯗꯨꯅ ꯅꯨꯡꯉꯥꯏꯕ ꯄꯨꯟꯁꯤ ꯇꯥꯡꯀꯛ ꯍꯥꯏꯕꯗꯣ ꯑꯣꯏꯔꯛꯄ ꯍꯧꯕꯗ ꯉꯥꯏꯔꯤꯕꯅꯤ꯫ ꯑꯗꯨꯕꯨ ꯅꯨꯡꯉꯥꯏꯔꯛꯂꯕ ꯃꯇꯝꯁꯤꯗꯁꯨ ꯑꯌꯦꯠꯄ, ꯑꯄꯟꯕ, ꯀꯜꯂꯛꯄ ꯃꯌꯥꯝ ꯑꯃ ꯑꯗꯨꯝ ꯃꯥꯌꯣꯛꯅꯔꯤ꯫ ꯄꯨꯡ 1ꯗꯤ ꯐꯥꯔꯦ ꯄ꯭ꯔꯦꯝꯅ ꯃꯈꯣꯏꯒ ꯆꯪꯈꯤꯕ꯫ ꯊꯣꯛꯂꯛꯄ꯭ꯔꯥ ꯁꯨꯝ ꯌꯦꯡꯕꯅꯤ, ꯊꯣꯛꯂꯛꯄ ꯀꯧꯕ ꯂꯩꯇꯦ꯫ ꯔꯨꯍꯥꯟ ꯃꯁꯥꯗꯨ ꯂꯩꯇꯥꯐꯝ ꯈꯪꯂꯝꯗꯦ꯫ ꯁꯨꯔꯖꯀꯤ ꯏꯪꯒꯤꯠꯀꯤ ꯃꯇꯨꯡ ꯏꯟꯅ ꯄꯨꯂꯤꯁ ꯀꯟꯁꯇꯦꯕꯜ ꯑꯃ ꯃꯥꯒꯤ ꯃꯅꯥꯛꯇ ꯆꯪꯁꯤꯜꯂꯛꯏ꯫ "ꯁꯥꯔ, ꯃꯐꯝꯁꯤ ꯊꯨꯅ ꯊꯥꯗꯣꯛꯅꯕ ꯇꯧꯁꯤ꯫ ꯁꯤꯗꯒꯤ ꯍꯦꯟꯖꯤꯟꯈ꯭ꯔꯒꯗꯤ ꯑꯐꯕ ꯑꯣꯏꯔꯣꯏ꯫ ꯄ꯭ꯔꯦꯝ ꯊꯣꯛꯂꯛꯇꯕꯁꯤꯗꯅꯤ ꯑꯩꯅ ꯂꯩꯐꯝ ꯈꯪꯗ꯭ꯔꯤꯁꯦ꯫" "ꯁꯥꯔ, ꯄ꯭ꯔꯦꯝꯗꯤ ꯃꯤꯑꯣꯏꯁꯤꯡ ꯑꯗꯨꯅ ꯐꯥꯖꯤꯟꯗꯨꯅ ꯊꯝꯈ꯭ꯔꯦ꯫ ꯀꯩꯁꯨ ꯄꯥꯈꯠꯄꯤꯒꯅꯨ꯫ ꯑꯩꯈꯣꯏ ꯐꯅꯕ ꯁꯨꯝ ꯁꯤꯟꯖꯒꯦ꯫ ꯍꯟꯅꯕ ꯇꯧꯕꯤꯔꯣ꯫" ꯍꯥꯏꯅꯔꯤꯉꯩ ꯑꯗꯨꯗ ꯔꯨꯍꯥꯟꯒꯤ ꯐꯣꯟꯗ ꯀꯣꯜ ꯑꯃ ꯂꯥꯛꯏ꯫ ꯔꯨꯍꯥꯟ ꯐꯣꯟꯗꯨ ꯄꯥꯏꯈꯠꯂꯤ꯫ "ꯀꯔꯤꯒꯤꯅꯣ ꯅꯣꯏꯅ ꯑꯩꯈꯣꯏꯁꯦ ꯑꯁꯨꯛ ꯎꯁꯤꯠꯇ꯭ꯔꯤꯕ? ꯑꯩꯈꯣꯏꯅ ꯍꯥꯏꯕꯗꯤ ꯀ꯭ꯔꯣꯔ 1ꯅꯤ, ꯄꯤꯔꯛꯂꯤꯕꯁꯤꯅ ꯂꯥꯈ 20꯫ ꯑꯗꯨꯅ ꯀ꯭ꯔꯣꯔ 1 ꯄꯤꯗ꯭ꯔꯤ ꯐꯥꯎꯕ꯫" ꯐꯣꯟꯗꯨ ꯀꯛꯈꯤ꯫ "ꯍꯜꯂꯣ? ꯍꯜꯂꯣ? ꯑꯣ, ꯁꯤꯠ! ꯑꯁꯨꯛ ꯎꯁꯤꯠꯇꯕ!" "ꯁꯥꯔ, ꯂꯦꯡꯕꯤꯔꯣ ꯄ꯭ꯂꯤꯖ꯫ ꯁꯥꯔ ꯄ꯭ꯔꯦꯝ ꯀꯔꯤꯁꯨ ꯇꯧꯔꯣꯏ꯫" ꯔꯨꯍꯥꯟ ꯅꯨꯡꯉꯥꯏꯇꯅ ꯄ꯭ꯔꯦꯝꯕꯨ ꯊꯥꯗꯣꯛꯇꯨꯅ ꯃꯥꯒꯤ ꯗ꯭ꯔꯥꯏꯚꯔ ꯑꯗꯨꯅ ꯊꯨꯅ ꯒꯥꯔꯤꯗꯨ ꯊꯧꯔꯛꯏ꯫ ꯃꯥꯒꯤ ꯑꯋꯥꯕꯗ ꯃꯔꯥꯜ ꯂꯩꯇ꯭ꯔꯕ ꯄ꯭ꯔꯦꯝꯕꯨ ꯑꯋꯥꯕ ꯇꯥꯈꯤꯕ ꯑꯁꯤꯗ ꯔꯥꯍꯨꯜ ꯍꯦꯟꯅ ꯋꯥꯈ꯭ꯔꯦ꯫ ꯄ꯭ꯔꯦꯝꯍꯣꯏꯒꯤ ꯏꯃꯨꯡ ꯃꯅꯨꯡꯅ ꯀꯔꯤ ꯍꯥꯏꯔꯛꯀꯗꯒꯦ, ꯀꯔꯤ ꯈꯟꯈꯤꯅꯤ ꯈꯜꯂꯒ ꯔꯨꯍꯥꯟ ꯃꯁꯥꯗꯨ ꯃꯤꯄꯥꯏꯕ ꯄꯣꯛꯂꯤ꯫ ꯔꯨꯍꯥꯟꯗꯤ ꯄ꯭ꯔꯦꯝꯒꯤꯗꯃꯛꯇ ꯑꯋꯥꯕ ꯑꯣꯏꯔꯦ꯫ ꯁꯣꯝꯗꯅ ꯁꯨꯔꯖꯅ ꯂꯨꯆꯤꯡꯗꯨꯅ ꯃꯤꯐꯠꯇꯁꯤꯡꯅ ꯂꯩꯔꯤꯕ ꯃꯐꯝ ꯑꯗꯨꯗ ꯆꯪꯁꯤꯜꯂꯛꯏ꯫ ꯃꯤꯑꯣꯏꯁꯤꯡ ꯑꯗꯨꯅ ꯕꯤꯜꯗꯤꯡ ꯁꯥꯕ ꯂꯣꯏꯗ꯭ꯔꯤꯕ ꯃꯐꯝ ꯑꯗꯨꯗ ꯄ꯭ꯔꯦꯝꯕꯨ ꯄꯨꯔꯛꯂꯒ ꯄꯨꯜꯂꯒ ꯊꯝꯃꯤ꯫ ꯁꯨꯔꯖꯍꯣꯏꯁꯨ ꯃꯐꯝ ꯑꯗꯨꯗ ꯊꯨꯅ ꯆꯪꯂꯛꯂꯤ꯫ ꯃꯣꯏꯒꯤ ꯂꯩꯔꯤꯕ ꯃꯤꯁꯤꯡꯗꯣ ꯇꯞꯅ ꯇꯞꯅ ꯆꯪꯁꯤꯟꯗꯨꯅ ꯍꯥꯠꯄ ꯍꯧꯔꯛꯂꯤ꯫ ꯄ꯭ꯔꯦꯝ ꯃꯈꯨꯠ ꯄꯨꯜꯂꯤ, ꯃꯃꯤꯠ ꯃꯈꯣꯡꯁꯨ ꯄꯨꯜꯂꯤ꯫ ꯋꯥꯡ ꯆꯥꯎꯕ ꯅꯨꯄꯥ ꯑꯃ ꯃꯐꯝ ꯑꯗꯨꯗ ꯂꯥꯛꯂꯤ꯫ ꯐꯣꯔꯃꯦꯜ ꯗ꯭ꯔꯦꯁꯁꯨ ꯁꯦꯠꯂꯤ꯫ ꯄ꯭ꯔꯦꯝꯒꯤ ꯃꯅꯥꯛꯇ ꯆꯦꯌꯔ ꯑꯃ ꯊꯥꯏ, ꯑꯗꯨꯒ ꯐꯝꯂꯒ, "ꯄꯩꯁꯥ ꯁꯨꯗ꯭ꯔꯕꯅꯤꯅ ꯃꯐꯝꯁꯤꯗ ꯂꯩꯕ ꯇꯥꯕꯅꯤꯅꯦꯀꯣ꯫" "ꯅꯈꯣꯏ ꯀꯅꯥ ꯀꯅꯥꯅꯣ? ꯑꯩꯒꯤ ꯈꯣꯡ ꯈꯨꯠꯁꯦ ꯂꯧꯊꯣꯛꯑꯣ, ꯃꯤꯠ ꯄꯨꯂꯤꯁꯤꯁꯨ ꯂꯧꯊꯣꯛꯑꯣ꯫ ꯃꯃꯤꯠꯁꯦ ꯑꯝꯇ ꯂꯧꯊꯣꯛꯄꯤꯌꯨꯅꯦ ꯅꯣꯏꯕꯣ꯫" ꯅꯨꯄꯥ ꯑꯃꯅ ꯄ꯭ꯔꯦꯝꯒꯤ ꯃꯤꯠ ꯂꯧꯊꯣꯛꯏ꯫ ꯄ꯭ꯔꯦꯝ ꯃꯃꯤꯠꯇꯨ ꯂꯧꯊꯣꯛꯄꯗ ꯌꯥꯝ ꯋꯥꯅ ꯃꯃꯤꯠꯇꯨ ꯄꯥꯡꯂꯤ꯫ ꯄ꯭ꯔꯦꯝ ꯅꯨꯄꯥꯗꯨ ꯎꯔꯦ꯫ ꯌꯥꯝ ꯀꯔꯦꯝꯅꯕ ꯑꯃꯒ ꯂꯣꯏꯅꯅ ꯃꯃꯤꯠꯇꯨꯁꯨ ꯄ꯭ꯔꯦꯝꯗ ꯌꯦꯡꯂꯤ꯫ ꯄ꯭ꯔꯦꯝ ꯁꯥꯎꯅ ꯑꯃꯗꯤ ꯍꯧꯅ, "ꯃꯤꯁꯇꯔ ꯈꯥꯕ!" "ꯍꯥꯏ, ꯃꯤꯁꯇꯔ ꯄ꯭ꯔꯦꯝ, ꯅꯨꯡꯉꯥꯏꯔꯤꯀꯣ?" "ꯀꯔꯤꯒꯤꯅꯣ ꯅꯈꯣꯏꯅ ꯑꯩꯕꯨ ꯃꯐꯝꯁꯤꯗ ꯄꯨꯔꯛꯂꯤꯕ?" "ꯅꯪꯕꯨ ꯐꯥꯗꯨꯅ ꯄꯨꯔꯛꯂꯤꯕꯁꯤꯗꯤ ꯄꯩꯁꯥ ꯁꯨꯗꯕꯩꯅꯤ, ꯍꯥꯏꯈ꯭ꯔꯗꯥꯏꯅꯦ ꯑꯩꯕꯣ?" "ꯀꯔꯤꯒꯤ ꯁꯦꯜꯒꯤ ꯗꯤꯃꯥꯟ ꯇꯧꯔꯛꯂꯤꯕꯅ?" "ꯅꯈꯣꯏꯅ ꯑꯩꯒꯤ ꯕꯤꯖꯤꯅꯦꯁ ꯈꯨꯗꯤꯡꯗ ꯑꯌꯦꯠꯄ ꯄꯤꯕꯒꯤ, ꯑꯩꯒꯤ ꯕꯤꯖꯤꯅꯦꯁꯇ ꯅꯣꯏꯅ ꯌꯦꯜꯂꯛꯄꯒꯤ ꯕꯤꯖꯤꯅꯦꯁꯁꯦ ꯃꯥꯏ ꯄꯥꯛꯅꯕ ꯍꯣꯠꯅꯕꯗ ꯑꯩꯒꯤ ꯂꯟ ꯊꯨꯝ ꯂꯣꯏꯅ ꯃꯥꯡꯈ꯭ꯔꯦ, ꯇꯨꯝꯈ꯭ꯔꯦ꯫ ꯑꯗꯨꯁꯨ ꯅꯣꯏꯅ, ꯅꯣꯏꯒꯤ ꯕꯣꯁꯇꯨꯅ꯫" ꯉꯥꯏꯍꯥꯛ ꯂꯩꯔꯒ ꯃꯈꯣꯏꯒꯤ ꯃꯤꯒ ꯄꯨꯂꯤꯁꯁꯤꯡꯒ ꯅꯣꯡꯃꯩ ꯀꯥꯞꯅꯕꯒꯤ ꯃꯈꯣꯜ ꯇꯥꯔꯛꯏ꯫ ꯈꯥꯕꯁꯨ ꯃꯐꯝ ꯑꯗꯨꯗꯒꯤ ꯆꯦꯟꯈꯤꯅꯕ ꯅꯨꯄꯥ ꯑꯃꯅ ꯍꯥꯊꯨ ꯍꯥꯊꯨ ꯂꯥꯛꯇꯨꯅ ꯍꯥꯏꯔꯔꯤ, "ꯑꯩꯅ ꯅꯣꯏꯗ ꯀꯩ ꯍꯥꯏꯒꯦ? ꯄꯨꯂꯤꯁ ꯀꯧꯔꯛꯀꯅꯨ ꯍꯥꯏꯗ꯭ꯔꯣ? ꯍꯧꯖꯤꯛꯇꯤ ꯅꯣꯏꯅ ꯄꯨꯂꯤꯁ ꯀꯧꯔꯛꯂꯕꯅꯤꯅ ꯄꯨꯂꯤꯁ ꯀꯧꯔꯛꯄꯒꯤ꯫" ꯑꯁꯤ ꯍꯥꯏꯔꯒ ꯅꯣꯡꯃꯩꯅ ꯀꯥꯞꯂꯝꯂꯒ ꯊꯨꯅ ꯆꯦꯟꯈ꯭ꯔꯦ꯫ ꯄ꯭ꯔꯦꯝ ꯃꯈꯨꯠꯁꯨ ꯄꯨꯜꯂꯤ, ꯃꯈꯣꯡꯁꯨ ꯄꯨꯜꯂꯤ, ꯌꯥꯝ ꯋꯥꯅ ꯈꯥꯡꯗꯨꯅ ꯂꯩꯃꯥꯏꯗ ꯇꯥꯗꯨꯅ ꯂꯩꯔꯤ꯫ ꯁꯨꯔꯖ ꯍꯣꯏꯁꯨ ꯅꯣꯡꯃꯩꯒꯤ ꯃꯈꯣꯜ ꯇꯥꯔꯛꯄ ꯃꯥꯏꯀꯩ ꯑꯗꯣꯝꯗ ꯊꯨꯅ ꯃꯐꯝ ꯑꯗꯨꯗ ꯆꯦꯟꯁꯤꯜꯂꯛꯇꯨꯅ ꯄ꯭ꯔꯦꯝꯕꯨ ꯀꯟꯅꯕ ꯂꯥꯛꯅꯔꯤ꯫ ꯑꯦꯝꯕꯨꯂꯦꯟꯁ ꯑꯃ ꯀꯧꯔꯗꯨꯅ ꯔꯤꯝꯁ ꯍꯣꯁꯄꯤꯇꯥꯜꯗ ꯄꯨꯈꯠꯂꯤ꯫ ꯔꯨꯍꯥꯟꯁꯨ ꯁꯨꯔꯖꯅ ꯄꯥꯎ ꯍꯥꯏꯔꯛꯄꯒꯤ ꯃꯇꯨꯡ ꯏꯟꯅ ꯔꯤꯝꯁꯇ ꯂꯥꯛꯂꯤ꯫ ꯄ꯭ꯔꯦꯝꯗꯤ ꯊꯨꯅ ꯏꯃꯔꯖꯦꯟꯁꯤ ꯁꯔꯖꯔꯤ ꯑꯃꯒꯤꯗꯃꯛꯇ OT ꯔꯨꯝꯗ ꯄꯨꯁꯤꯟꯈ꯭ꯔꯦ꯫ ꯁꯨꯔꯖꯁꯨ SPꯒꯤ ꯄꯥꯎ ꯑꯃ ꯂꯥꯛꯄꯗꯒꯤ ꯊꯨꯅ ꯆꯠꯈ꯭ꯔꯦ꯫ Police station. SP: "ꯀꯔꯝꯅ ꯊꯣꯛꯈꯤꯕ ꯊꯧꯗꯣꯛꯅꯣ?" ꯁꯨꯔꯖ: "ꯁꯥꯔ, ꯑꯍꯥꯟꯕꯗ ꯃꯤꯁꯇꯔ ꯔꯨꯍꯥꯟꯗ ꯁꯦꯜꯒꯤ ꯗꯤꯃꯥꯟ ꯂꯥꯛꯄꯒꯤ ꯑꯩꯁꯨ ꯌꯥꯎꯅ ꯆꯠꯂꯨꯕꯅꯤ꯫ ꯃꯈꯣꯏꯅ ꯁꯦꯜꯒꯤ ꯗꯤꯃꯥꯟꯗꯣ ꯌꯥꯝꯗꯦ ꯍꯥꯏꯗꯨꯅ ꯃꯤꯁꯇꯔ ꯔꯨꯍꯥꯟꯒꯤ ꯁꯦꯀ꯭ꯔꯦꯇꯔꯤ ꯃꯤꯁꯇꯔ ꯄ꯭ꯔꯦꯝ ꯐꯥꯖꯤꯟꯈꯤꯕꯅꯤ꯫ ꯃꯍꯥꯛꯄꯨ ꯀꯟꯕ ꯃꯐꯝꯗꯨ ꯇꯝꯅ ꯆꯪꯁꯤꯜꯂꯨꯕꯗ ꯊꯧꯗꯣꯛꯁꯦ ꯊꯣꯛꯈꯤꯕꯅꯤ꯫" SPꯗꯨꯅ ꯑꯃꯨꯛ, "ꯒꯨꯗ꯫ ꯑꯁꯣꯛꯄꯁꯤꯡꯗꯨꯗꯤ ꯀꯃꯥꯏꯅ ꯇꯧꯔꯦ?" ꯁꯨꯔꯖ꯫ ꯍꯣꯁꯄꯤꯇꯥꯜꯗ ꯄꯨꯈꯠꯇꯨꯅ ꯇ꯭ꯔꯤꯠꯃꯦꯟ ꯄꯤꯅꯕ ꯊꯅꯝꯂꯦ꯫" SPꯅ, "ꯅꯊꯧ ꯃꯁꯛ ꯈꯪꯅ ꯃꯤꯌꯥꯝꯒꯤ ꯃꯇꯦꯡ ꯄꯥꯡꯂꯤꯕ ꯅꯈꯣꯏ ꯑꯩꯅ ꯊꯥꯒꯠꯂꯤ꯫ ꯃꯤꯁꯇꯔ ꯔꯨꯍꯥꯟꯒꯨꯝꯕꯗꯤ ꯑꯩꯈꯣꯏ ꯏꯔꯝꯗꯝ ꯃꯅꯤꯄꯨꯔꯗꯗꯤ ꯃꯣꯏꯁꯦ ꯑꯇꯥꯡꯕ ꯃꯤꯁꯤꯡꯒꯤ ꯃꯔꯛꯇ ꯑꯃꯅꯤ꯫ ꯃꯥ ꯑꯃ ꯃꯥꯡꯖꯈꯤꯕꯗ ꯑꯩꯈꯣꯏꯒꯤ ꯃꯥꯡꯖꯕꯅꯤ꯫ ꯄ꯭ꯔꯦꯝꯕꯨ ꯅꯣꯡꯃꯩꯅ ꯀꯥꯞꯂꯝꯂꯤꯕ ꯃꯤꯁꯤꯡꯗꯣ ꯀꯅꯥ ꯀꯅꯥꯅꯣ ꯍꯥꯏꯗꯨꯅ ꯑꯩꯈꯣꯏ ꯊꯤꯒꯠꯅꯕ ꯇꯧꯁꯤ꯫" ꯁꯨꯔꯖ, "ꯌꯦꯁ ꯁꯔ, ꯃꯗꯨꯃꯛꯅꯤ ꯑꯩꯈꯣꯏꯅ ꯄꯥꯝꯕꯁꯨ꯫" SP, "ꯐꯔꯦ ꯐꯔꯦ, ꯅꯊꯧ ꯇꯧꯔꯨꯔꯣ꯫" ꯁꯨꯔꯖ SPꯗꯨꯗ ꯁꯦꯂꯨꯠ ꯇꯧꯔꯝꯃꯒ ꯊꯣꯛꯈ꯭ꯔꯦ꯫ ꯁꯨꯔꯖ ꯌꯥꯝ ꯊꯨꯅ ꯔꯨꯍꯥꯟꯒꯤ ꯃꯅꯥꯛꯇ ꯂꯥꯛꯂꯤ꯫ "ꯚꯥꯏ, ꯀꯝꯗꯧꯔꯦ?" ꯔꯨꯍꯥꯟ, "ꯊꯣꯛꯂꯛꯇ꯭ꯔꯤꯁꯤꯅꯤ꯫ ꯑꯩ ꯌꯥꯝꯅ ꯄꯥꯈꯠꯂꯦ꯫ ꯄ꯭ꯔꯦꯝ ꯍꯣꯏꯒꯤ ꯑꯍꯜꯁꯤꯡꯅ ꯈꯪꯂꯒ ꯑꯩꯁꯤꯕꯨ ꯀꯔꯤ ꯍꯥꯏꯅ ꯈꯟꯗꯣꯔꯤꯒꯦ?" "ꯚꯥꯏ, ꯁꯦ, ꯀꯩꯁꯨ ꯈꯜꯂꯨꯔꯅꯨ꯫ ꯑꯩꯈꯣꯏ ꯃꯌꯥꯝ ꯂꯩꯔꯤꯁꯤꯗꯤ꯫ ꯑꯗꯣ ꯚꯥꯏ, ꯑꯩ ꯋꯥ ꯑꯃꯇꯪꯗꯤ ꯍꯥꯏꯒꯦ꯫" ꯔꯨꯍꯥꯟ, "ꯍꯥꯏꯌꯣ ꯚꯥꯏ, ꯀꯩ ꯋꯥꯅꯣ?" "ꯅꯪꯕꯨ ꯌꯦꯡꯁꯤꯟꯕ ꯃꯤ ꯌꯥꯝꯅ ꯂꯩꯔꯦ꯫ ꯅꯪ ꯆꯠꯄꯗ ꯈꯔ ꯆꯦꯛꯁꯤꯟꯅ ꯆꯠꯂꯨ꯫ ꯅꯪꯒꯤ ꯍꯥꯟꯅ ꯐ꯭ꯔꯤ ꯑꯣꯏꯅ ꯆꯠꯄꯗꯣ ꯑꯗꯨ ꯇꯧꯔꯅꯨ꯫" ꯍꯥꯏꯅꯔꯤꯉꯩꯗ ꯁꯔꯖꯔꯤꯗꯨ ꯂꯣꯏꯗꯨꯅ ꯗꯣꯛꯇꯔ ꯊꯣꯛꯂꯛꯏ꯫ ꯔꯨꯍꯥꯟ ꯗꯣꯛꯇꯔ ꯑꯗꯨꯒꯤ ꯃꯅꯥꯛꯇ ꯆꯪꯁꯤꯜꯂꯛꯏ꯫ "ꯗꯣꯛꯇꯔ, ꯑꯅꯥꯕꯕꯨ?" ꯗꯣꯛꯇꯔ ꯑꯗꯨꯅ, "ꯀꯔꯤꯁꯨ ꯇꯧꯗ꯭ꯔꯦ, ꯃꯤꯁꯇꯔ ꯔꯨꯍꯥꯟ꯫ ꯃꯈꯣꯡꯗ ꯅꯣꯡꯃꯩꯅ ꯄꯥꯟꯕꯒꯤ ꯍꯧꯖꯤꯛꯇꯤ ꯅꯣꯡꯃꯩ ꯃꯔꯨꯗꯨꯁꯨ ꯂꯧꯊꯣꯛꯈ꯭ꯔꯦ꯫" "Thank you, doctor." ꯑꯁꯨꯝꯅ ꯄ꯭ꯔꯦꯝꯁꯨ ꯄꯨꯊꯣꯔꯛꯂꯦ꯫ ꯔꯨꯍꯥꯟꯅ ꯁꯤꯟꯗꯨꯅ ꯁ꯭ꯄꯦꯁꯦꯜ ꯋꯥꯔꯗꯇ ꯄ꯭ꯔꯦꯝꯕꯨ ꯄꯣꯊꯥꯍꯜꯂꯤ꯫ ꯄ꯭ꯔꯦꯝ ꯍꯣꯏꯒꯤ ꯏꯃꯨꯡ ꯃꯅꯨꯡꯗꯁꯨ ꯄꯥꯎ ꯍꯥꯏꯈ꯭ꯔꯦ꯫ ꯃꯈꯣꯏꯒꯤ ꯃꯃꯥꯍꯣꯏꯁꯨ ꯍꯣꯁꯄꯤꯇꯥꯜꯗ ꯌꯧꯔꯛꯏ꯫ ꯅꯔꯁ ꯍꯣꯏꯁꯨ ꯄꯥꯎ ꯇꯥꯕꯗꯒꯤ ꯂꯥꯛꯂꯤ꯫ ꯔꯨꯍꯥꯟ ꯁꯣꯐꯥꯗꯨꯗ ꯃꯈꯨꯠꯇꯨꯅ ꯃꯃꯥꯏꯗ ꯊꯝꯗꯨꯅ ꯃꯊꯥ ꯁꯥꯅ ꯐꯝꯂꯤ꯫ ꯄ꯭ꯔꯦꯝꯒꯤ ꯃꯃꯥꯅ ꯄꯥꯈꯠꯅ, "ꯏꯕꯨꯡꯉꯣ, ꯀꯃꯥꯏꯅ ꯇꯧꯔꯤꯅꯣ?" ꯔꯨꯍꯥꯟꯅ ꯊꯣꯛꯈꯤꯕ ꯊꯧꯗꯣꯛ ꯂꯤꯔꯕ ꯃꯇꯨꯡꯗ, "ꯏꯃꯥ, ꯅꯆꯥꯕꯨ ꯑꯃꯨꯛꯇ ꯉꯥꯛꯄꯤꯌꯨ꯫ ꯅꯆꯥꯒꯤ ꯈꯟꯊꯍꯧꯗꯕ ꯃꯤꯀꯨꯞꯇ ꯄ꯭ꯔꯦꯝꯕꯨ ꯑꯋꯥꯕ ꯇꯥꯈ꯭ꯔꯦ꯫" ꯔꯨꯍꯥꯟ ꯄ꯭ꯔꯦꯝꯒꯤ ꯃꯃꯥꯒꯤ ꯃꯈꯨꯠꯇꯣ ꯄꯥꯏꯗꯨꯅ ꯂꯥꯜꯂꯦ ꯍꯥꯏꯕꯒꯨꯝ ꯃꯀꯣꯛꯇ ꯊꯝꯃꯤ꯫ "ꯏꯕꯨꯡꯉꯣ, ꯍꯧꯈ꯭ꯔꯗꯤ ꯍꯧꯈ꯭ꯔꯁꯦ꯫ ꯀꯔꯤꯁꯨ ꯈꯜꯂꯨꯔꯅꯨ꯫ ꯀꯔꯤꯒꯤ ꯏꯆꯥꯅ ꯂꯥꯟꯒꯅꯤ? ꯃꯁꯥꯒꯤ ꯃꯟꯊꯧ ꯄꯥꯡꯊꯣꯛꯄꯅꯤ ꯁꯤꯗꯤ꯫ ꯏꯆꯥꯒꯤ ꯊꯋꯥꯏ ꯏꯃꯥꯒꯤ ꯅꯥꯛꯇ ꯄꯨꯕꯤꯔꯛꯄꯁꯦ ꯏꯃꯥ ꯄꯦꯜꯂꯤ꯫ ꯈꯨꯗꯣꯡꯊꯤꯕꯁꯦ ꯇꯝꯕ ꯉꯝꯗꯦ꯫ ꯑꯗꯨꯅ ꯅꯣꯏꯁꯨ ꯆꯦꯛꯁꯤꯟꯅ ꯆꯠꯂꯨꯀꯣ꯫ ꯁꯦ ꯁꯦ, ꯇꯣꯛꯑꯁꯦ꯫" ꯄ꯭ꯔꯦꯝ ꯒ꯭ꯌꯥꯟ ꯂꯥꯛꯄꯒꯤ ꯃꯁꯥꯗꯨ ꯂꯦꯡꯉꯛꯏ꯫ ꯃꯈꯣꯏ ꯂꯣꯏꯅ ꯄ꯭ꯔꯦꯝꯒꯤ ꯃꯅꯥꯛꯇ ꯆꯦꯟꯁꯤꯜꯂꯤ꯫ ꯄ꯭ꯔꯦꯝ ꯇꯞꯅ ꯃꯃꯤꯠꯇꯣ ꯄꯥꯡꯂꯛꯂꯤ꯫ ꯗ꯭ꯔꯥꯏꯚꯔ ꯑꯗꯨꯅ ꯗꯣꯛꯇꯔꯗꯣ ꯀꯧꯔꯨꯔꯦ꯫ ꯄ꯭ꯔꯦꯝꯕꯨ ꯆꯦꯛ ꯇꯧꯔꯤ꯫ "ꯀꯔꯤꯁꯨ ꯇꯧꯗ꯭ꯔꯦ꯫" ꯄꯥꯈꯠꯅꯔꯝꯕ ꯃꯌꯥꯝꯗꯣ ꯈꯔꯗꯤ ꯐꯔꯦ꯫ ꯁꯨꯔꯖꯁꯨ ꯃꯅꯨꯡꯗ ꯆꯪꯁꯤꯜꯂꯛꯏ꯫ ꯄ꯭ꯔꯦꯝ ꯒ꯭ꯌꯥꯟ ꯂꯥꯛꯄꯗꯨꯗ ꯔꯨꯍꯥꯟꯒ ꯁꯨꯔꯖꯀ ꯊꯣꯛꯂꯛꯏ꯫ ꯀꯦꯟꯇꯤꯟ ꯑꯃꯗ ꯐꯝꯗꯨꯅ ꯆꯥ ꯊꯛꯂꯤ꯫ ꯁꯨꯔꯖ: "ꯋꯥꯔꯤꯒ ꯅꯦꯅꯥ ꯇꯥꯅ ꯁꯥꯕ ꯐꯥꯎ ꯐꯪꯗꯦꯅꯦ꯫" ꯔꯨꯍꯥꯟ: "ꯄ꯭ꯔꯦꯝꯁꯨ ꯒ꯭ꯌꯥꯟ ꯂꯥꯛꯑꯕꯅꯤꯅ ꯃꯥꯁꯨ ꯃꯤꯁꯛ ꯈꯔꯗꯤ ꯈꯪꯂꯝꯒꯗ꯭ꯔꯥ ꯈꯜꯂꯤ꯫" ꯁꯨꯔꯖ: "ꯍꯣꯏ, ꯑꯗꯨꯅꯤ ꯑꯩꯁꯨ ꯉꯁꯥꯏꯗꯒꯤ ꯍꯟꯗꯅ ꯉꯥꯏꯔꯤꯕꯁꯦ꯫" ꯔꯨꯍꯥꯟꯅ ꯑꯃꯨꯛ, "ꯑꯩꯕꯨ ꯃꯁꯛ ꯃꯨꯟꯅ ꯈꯪꯕ ꯃꯤꯗꯤ ꯁꯣꯏꯗꯅ ꯑꯣꯏꯒꯅꯤ ꯈꯪꯉꯤ꯫" ꯁꯨꯔꯖ: "ꯍꯣꯏꯁꯦ, ꯅꯪ ꯁꯤꯗ ꯊꯣꯏꯅ ꯃꯊꯥ ꯁꯥꯔꯨꯔꯅꯨ, ꯑꯩ ꯐꯅꯕ ꯑꯗꯨꯝ ꯇꯧꯔꯒꯦ꯫ ꯑꯗꯣ ꯅꯪ ꯊꯕꯛ ꯃꯌꯥꯝꯁꯤꯒ ꯈꯪꯗ꯭ꯔꯦꯅꯦ꯫" ꯔꯨꯍꯥꯟ: "ꯀꯩꯗꯧꯔꯒꯦ ꯍꯥꯏꯌꯨ꯫" ꯁꯨꯔꯖꯅ, "ꯖꯣꯁꯀꯤ ꯂꯨꯍꯣꯡꯕ ꯆꯠꯂꯣꯏꯗ꯭ꯔꯣ?" ꯔꯨꯍꯥꯟꯅ ꯑꯃꯨꯛ, "ꯉꯥꯏꯍꯥꯛ ꯆꯠꯄꯤꯗ꯭ꯔꯗꯤ ꯅꯨꯡꯉꯥꯏꯔꯔꯣꯏ꯫ ꯅꯪꯁꯨ ꯆꯠꯇꯣꯏ ꯅꯠꯇ꯭ꯔꯣ?" ꯁꯨꯔꯖꯅ, "ꯆꯠꯇꯣꯏꯅꯤ, ꯍꯟꯆꯤꯠ ꯑꯣꯏꯔꯤꯅꯤ꯫" ꯔꯨꯍꯥꯟꯅ ꯑꯃꯨꯛ, "ꯑꯩꯗꯤ ꯀꯥꯎꯕꯨ ꯀꯥꯎꯔꯨꯔꯦ꯫ ꯉꯁꯤꯁꯦ ꯗꯦꯠ 5ꯅꯤꯀꯣ?" "ꯃꯥꯅꯦ, ꯑꯩꯗꯤ ꯁꯨꯇꯤ ꯂꯧꯔꯕꯅꯤ, ꯍꯌꯦꯡ ꯆꯠꯅꯕ ꯍꯥꯏꯗꯅ꯫" ꯔꯨꯍꯥꯟꯅ, "ꯑꯩꯒ ꯆꯠꯃꯤꯟꯅꯁꯦ, ꯌꯥꯏꯗꯅ?" ꯁꯨꯔꯖꯅ ꯑꯃꯨꯛ, "ꯌꯥꯏꯌꯦ꯫ ꯃꯥꯂꯦꯝꯗꯣ ꯄꯥꯎ ꯐꯥꯎꯅꯕ꯭ꯔꯥ?" ꯔꯨꯍꯥꯟꯅ ꯑꯃꯨꯛ ꯈꯨꯝꯂꯛꯏ, "ꯃꯥꯂꯦꯝꯂꯣ? ꯐꯥꯎꯅꯗꯦꯗ꯫ ꯑꯩꯅ ꯐꯥꯎꯅꯔꯤꯕ ꯍꯥꯏꯕꯕꯨ ꯇꯣꯝꯊꯤꯟ ꯃꯉꯥꯏꯔꯦ꯫" "ꯍꯣꯏꯅꯦ, ꯍꯣꯏꯅꯦ, ꯅꯪꯒꯤꯅ ꯀꯌꯥꯝ ꯋꯥꯠꯂꯤꯒꯦ ꯍꯥꯏꯕ?" ꯔꯨꯍꯥꯟꯅ, "ꯑꯃꯨꯛ ꯍꯧꯔꯛꯑꯕ? ꯂꯥꯁꯇ ꯂꯣꯡꯗꯥꯎ ꯑꯃ ꯍꯥꯞꯇ ꯌꯥꯗꯕꯁꯤ ꯉꯥꯏ ꯅꯣꯏꯅ ꯇꯧꯔꯤꯁꯤ꯫" ꯁꯨꯔꯖ: "ꯍꯧꯔꯛꯇ ꯌꯥꯔꯤꯕꯣ? ꯅꯪ ꯆꯍꯤꯗꯣ ꯑꯉꯥꯡ ꯅꯠꯇ꯭ꯔꯕꯅꯤ꯫" ꯔꯨꯍꯥꯟ: "ꯌꯥꯔꯦꯁꯦ, ꯀꯅꯥ ꯀꯅꯥꯒꯤꯅꯣ ꯅꯝꯕꯔ ꯄꯤꯔꯛꯑꯣ, ꯃꯥꯂꯦꯝꯒꯤꯁꯨ ꯄꯤꯔꯛꯑꯣ꯫ ꯌꯦꯡꯉꯨꯀꯣ, ꯃꯁꯤ ꯋꯥꯒꯁꯨ ꯊꯩꯗꯣꯛꯇꯅ ꯇꯧꯋꯦ ꯍꯥꯏꯕ꯫" ꯅꯨꯃꯤꯠ ꯑꯗꯣ ꯍꯧꯈ꯭ꯔꯦ꯫ ꯃꯤꯅꯥꯅ ꯃꯄꯨꯔꯣꯏꯕ ꯆꯠꯅꯕ ꯂꯣꯏꯁꯤꯟꯕꯤꯔꯤ꯫ "ꯇꯥꯃꯣ, ꯅꯣꯏ ꯅꯃꯥꯟꯅꯕꯗꯣ ꯀꯥꯏꯗꯒꯤꯅꯣ?" "ꯃꯥꯁꯦ ꯀꯩꯁꯥꯝꯊꯣꯡꯗꯒꯤꯅꯤ꯫ ꯃꯥꯏ ꯅꯨꯄꯤꯗꯣ ꯇꯃꯦꯡꯂꯣꯡꯗꯒꯤꯅꯤ꯫ ꯍꯌꯦꯡ ꯑꯗꯨꯝ ꯍꯜꯂꯛꯇꯣꯏꯅꯤꯗ꯫" "ꯑꯣ꯫" "ꯑꯩꯒꯤ ꯂꯨꯍꯣꯡꯕꯗꯗꯤ ꯏꯃꯥꯟꯅꯕꯗꯨꯅ ꯊꯥ ꯑꯃꯃꯨꯛ ꯁꯤꯗ ꯂꯩꯔꯒ ꯊꯕꯛ ꯈꯨꯗꯤꯡꯗ ꯌꯥꯎꯕꯤꯔꯕꯅꯤ꯫ ꯑꯗꯨꯅ ꯃꯥꯒꯤꯗ ꯆꯠꯇ ꯌꯥꯔꯤꯕ꯭ꯔꯣ?" "ꯑꯣ, ꯀꯅꯥ ꯀꯅꯥ ꯆꯠꯇꯣꯏꯅꯣ?" "ꯏꯃꯥꯟꯅꯕꯅ ꯂꯧꯕ ꯂꯥꯛꯀꯅꯤ ꯍꯥꯏꯕꯅꯤ꯫" ꯇꯣꯝꯊꯤꯟ ꯆꯠꯅꯕ ꯊꯣꯛꯂꯛꯏ꯫ ꯇꯣꯝꯊꯤꯟꯒꯤ ꯃꯃꯥꯗ ꯈꯨꯔꯨꯝꯃꯒ ꯊꯣꯛꯈ꯭ꯔꯦ꯫ ꯔꯨꯍꯥꯟ, ꯁꯨꯔꯖꯅ ꯂꯧꯕ ꯂꯥꯛꯇꯨꯅ ꯃꯥꯂꯦꯝꯁꯨ ꯃꯈꯣꯏ ꯄꯨꯂꯞ ꯇꯃꯦꯡꯂꯣꯡꯗ ꯆꯠꯈ꯭ꯔꯦ꯫ ꯒꯥꯔꯤ ꯃꯅꯨꯡꯗ ꯀꯨꯏꯅ ꯎꯅꯔꯨꯗ꯭ꯔꯕꯒꯤ ꯋꯥꯔꯤꯗꯤ ꯑꯔꯣꯏꯕꯤꯅꯤ ꯁꯥꯟꯅꯔꯤꯕ꯫ ꯃꯈꯣꯏꯒꯤ ꯃꯔꯛꯇ ꯂꯨꯍꯣꯡꯗ꯭ꯔꯤꯕ ꯍꯥꯏꯕꯕꯨ ꯔꯨꯍꯥꯟ ꯃꯊꯟꯇ ꯉꯥꯏꯔꯕꯅꯤ꯫ ꯋꯥꯔꯤ ꯁꯥꯟꯅ ꯁꯥꯟꯅ ꯂꯥꯛꯄꯅ ꯇꯃꯦꯡꯂꯣꯡ ꯌꯧꯔꯦ꯫ ꯖꯣꯁꯇ ꯐꯣꯟ ꯇꯧꯗꯨꯅ ꯉꯥꯏꯔꯝꯅꯕ ꯍꯥꯏꯈ꯭ꯔꯦ꯫ ꯖꯣꯁꯁꯨ ꯊꯣꯛꯂꯛꯇꯨꯅ ꯒꯦꯠꯇ ꯃꯈꯣꯏ ꯉꯥꯏꯗꯨꯅ ꯂꯩꯔꯝꯃꯤ꯫ "ꯑꯦ, ꯅꯣꯏꯗꯤ ꯂꯣꯏ ꯍꯧꯅꯔꯒ ꯂꯥꯛꯂꯤꯅꯦ꯫ ꯅꯣꯏ ꯂꯥꯛꯄꯁꯦ ꯑꯩ ꯌꯥꯝ ꯍꯔꯥꯎꯏ꯫ ꯂꯥꯛꯑꯣ, ꯆꯪꯂꯁꯤ꯫" ꯖꯣꯁꯅ ꯃꯥꯡ ꯊꯥꯗꯨꯅ ꯃꯔꯨꯞ ꯃꯔꯤꯗꯣ ꯆꯪꯃꯤꯟꯅꯔꯦ꯫ ꯖꯣꯁꯀꯤ ꯃꯃꯥꯁꯨ ꯃꯈꯣꯏ ꯂꯥꯛꯂꯦ ꯇꯥꯕꯗ ꯍꯔꯥꯎꯗꯨꯅ ꯊꯣꯛꯂꯛꯏ꯫ "ꯑꯦ, ꯏꯆꯥꯁꯤꯡ ꯌꯧꯔꯛꯂꯦꯗꯅ, ꯂꯝꯁꯥꯡ ꯂꯥꯛꯄꯒꯤ ꯋꯥꯔꯝꯂꯅꯤꯗꯣ꯫ ꯅꯨꯡꯁꯤꯗ꯫ ꯑꯕꯨꯡꯉꯣ, ꯆꯥꯅꯕ ꯀꯔꯤ ꯀꯔꯤ ꯊꯧꯔꯥꯡ ꯇꯧꯕꯤꯌꯨ ꯏꯆꯥꯁꯤꯡꯒꯤ꯫" "ꯍꯣꯏ, ꯏꯇꯥꯎ, ꯅꯣꯏ ꯐꯝꯃꯨꯀꯣ꯫ ꯏꯃꯥꯒ ꯋꯥꯔꯤ ꯁꯥꯟꯅꯔꯝꯃꯨ꯫ ꯑꯩ ꯀꯩ ꯀꯩꯅꯣ ꯈꯔ ꯁꯦꯝꯍꯜꯂꯛꯀꯦ꯫" ꯖꯣꯁ ꯆꯪꯈ꯭ꯔꯦ꯫ "ꯏꯆꯥꯁꯤꯡꯁꯦ ꯎꯗꯕ ꯌꯥꯝꯅ ꯀꯨꯏꯕ꯫ ꯅꯈꯣꯏꯗꯤ ꯀ꯭ꯔꯤ ꯀ꯭ꯔꯤ ꯊꯕꯛ ꯇꯧꯔꯤꯕ꯭ꯔꯥ?" "ꯏꯃꯥ, ꯑꯩꯅ ꯏꯝꯐꯥꯜ ꯏꯁꯇ DSP ꯑꯣꯏꯅ ꯂꯩꯔꯤꯌꯦ꯫ ꯑꯗꯨꯒ ꯃꯥꯅ," ꯇꯣꯝꯊꯤꯟꯗ ꯑꯣꯟꯁꯤꯜꯂꯒ, "ꯂꯥꯡꯒꯣꯜꯒꯤ SBI ꯕꯦꯡꯛꯇ ꯃꯦꯅꯦꯖꯔ ꯑꯣꯏꯅ ꯂꯩꯕꯅꯤ꯫" ꯃꯥꯂꯦꯝꯗ ꯑꯃꯨꯛ ꯑꯣꯟꯁꯤꯜꯂꯒ, "ꯃꯥꯅ ꯁ꯭ꯀꯨꯜ ꯑꯃꯗ ꯑꯣꯖꯥ ꯑꯣꯏꯔꯤ꯫ ꯑꯗꯨꯒ," ꯔꯨꯍꯥꯟꯗ ꯑꯣꯟꯁꯤꯜꯂꯛꯄꯗ, "ꯁꯤꯗꯤ," ꯃꯈꯥ ꯇꯥꯒꯦ ꯇꯧꯕꯒ ꯖꯣꯁꯀꯤ ꯃꯃꯥꯅ ꯍꯥꯏꯔꯤ, "ꯏꯆꯥ ꯔꯨꯍꯥꯟꯗꯤ ꯏꯃꯥꯁꯨ ꯈꯪꯕꯤꯕ, ꯄꯥꯎꯗꯁꯨ ꯌꯥꯝ ꯌꯥꯎꯔꯛꯄꯅꯤꯅꯦ꯫ ꯅꯈꯣꯏꯗꯤ ꯍꯥꯏꯅ ꯍꯥꯏꯅ ꯌꯨꯝꯗ ꯂꯩꯕ, ꯑꯩꯒꯤ ꯏꯆꯥꯅꯨꯄꯥꯅ ꯃꯄꯥꯟꯗ ꯂꯩꯕ꯫ ꯑꯗꯨꯒ ꯑꯩꯒꯤ ꯏꯃꯧꯁꯤꯁꯨ ꯃꯄꯥꯟꯗ ꯃꯈꯣꯏ ꯄꯨꯟꯅ ꯊꯕꯛ ꯇꯧꯕꯤꯕ꯫ ꯏꯃꯥꯗꯤ ꯄꯥꯝꯗꯦꯗ ꯌꯨꯝꯗ ꯂꯩꯇꯕꯁꯦ꯫ ꯑꯩꯁꯨꯅꯦ, ꯇꯃꯦꯡꯂꯣꯡ ꯅꯤꯉꯣꯜꯅꯤ, ꯁꯤꯅ ꯏꯄꯥꯝꯅꯤ꯫ ꯑꯩꯒꯤ ꯏꯃꯧꯁꯤꯁꯨ ꯇꯃꯦꯡꯂꯣꯡ ꯅꯤꯉꯣꯜ ꯑꯣꯏꯕ꯫" ꯖꯣꯁꯁꯨ ꯊꯣꯛꯂꯛꯏ, ꯏꯁꯤꯡꯁꯨ ꯌꯥꯎꯔꯛꯂꯦ, ꯆꯥꯁꯨ ꯄꯨꯊꯣꯔꯛꯏ, ꯆꯥꯅꯕ ꯑꯆꯥꯄꯣꯠꯁꯨ ꯈꯔ ꯌꯥꯎꯔꯤ꯫ "ꯏꯕꯦꯝꯃ, ꯑꯩꯅ ꯍꯦꯛ ꯍꯦꯛ ꯍꯥꯏꯕ ꯑꯩꯒꯤ ꯐ꯭ꯔꯦꯟꯁꯤꯡꯁꯦ ꯈꯪꯅꯧꯋꯣ꯫" ꯃꯈꯣꯏ ꯃꯔꯤꯗ ꯑꯣꯟꯁꯤꯜꯂꯒ, "ꯑꯩꯒꯤ ꯏꯆꯜꯅꯨꯄꯤ ꯑꯃ ꯂꯩ ꯍꯥꯏꯕꯗꯣ ꯃꯍꯥꯛꯅꯤ꯫ ꯃꯥꯗꯤ ꯄꯤꯛꯇ꯭ꯔꯨ ꯄꯤꯛꯂꯤꯉꯩꯗꯒꯤ ꯁꯤꯗ ꯑꯗꯨꯝ ꯂꯩꯈ꯭ꯔꯕꯅꯤ꯫" "ꯍꯣꯏ ꯏꯕꯨꯡ꯫ ꯏꯕꯨꯡꯁꯤꯡ, ꯆꯥ ꯄꯥꯏꯕꯤꯌꯣ꯫" "ꯍꯣꯏ ꯏꯆꯜ꯫ ꯏꯆꯜꯒꯤ ꯃꯤꯡꯗꯤ ꯀꯔꯤ ꯀꯧꯒꯦ?" "ꯑꯩꯒꯤꯗꯤ ꯖꯣꯁꯤꯀꯥ ꯀꯧꯕꯅꯦ꯫ ꯏꯕꯨꯡꯍꯣꯏꯁꯨ ꯆꯥ ꯊꯛꯄꯤꯌꯣ꯫ ꯑꯩꯁꯨ ꯏꯃꯨꯡꯗ ꯊꯕꯛ ꯂꯣꯏꯁꯤꯟꯕꯤꯒꯦꯀꯣ꯫ ꯏꯃꯥꯁꯨꯅꯦ, ꯃꯄꯥꯟꯗ ꯃꯤ ꯂꯥꯛꯂꯤꯌꯦ, ꯑꯝꯇ ꯎꯅꯔꯨꯔꯒꯦ꯫ ꯅꯣꯏ ꯋꯥꯔꯤ ꯁꯥꯈꯣꯀꯣ꯫" "ꯍꯣꯏ ꯏꯃꯥ꯫" ꯃꯃꯥꯒ ꯃꯆꯜꯅꯨꯄꯤꯒ ꯃꯈꯣꯏꯅ ꯂꯩꯔꯤꯕ ꯀꯥ ꯑꯗꯨꯗꯒꯤ ꯊꯣꯛꯈ꯭ꯔꯦ꯫ ꯃꯈꯣꯏ ꯃꯁꯦꯜ ꯋꯥꯔꯤ ꯁꯥꯟꯅꯔꯤ꯫ "ꯖꯣꯁ, ꯅꯪ ꯅꯨꯄꯤꯗꯣ ꯐꯖꯩꯅꯦ꯫" "ꯈꯔ ꯅꯩꯔꯛꯀꯅꯤ꯫ ꯅꯩꯅꯤ ꯅꯪ ꯌꯥꯝꯅ꯫ ꯑꯩꯈꯣꯏ ꯃꯌꯥꯝ ꯃꯔꯛꯇꯒꯤ ꯅꯪꯇ ꯉꯥꯏꯔꯦꯕ ꯍꯥ, ꯅꯌꯨꯝ ꯄꯥꯟꯗ꯭ꯔꯤꯁꯦ?" "ꯄꯥꯟꯖꯔꯔꯣꯏ ꯑꯩꯗꯤ꯫ ꯅꯣꯏ ꯃꯌꯥꯝꯒꯤ ꯅꯆꯥ ꯑꯃꯃꯝ ꯄꯤꯔꯣ, ꯑꯗꯨ ꯑꯣꯏꯅ ꯌꯣꯛꯂꯒ ꯂꯩꯖꯔꯒꯦ꯫" "ꯄꯥꯟꯗꯕꯒ ꯌꯥꯔꯣꯏꯗ, ꯈꯤꯇꯪ ꯉꯥꯏꯔꯦ, ꯑꯩꯈꯣꯏ ꯃꯌꯥꯝꯅ ꯑꯃ ꯊꯤꯕꯤꯔꯅꯤ꯫" "ꯊꯤꯕꯤꯔꯣꯍꯦ꯫" "ꯎꯁ, ꯑꯁꯦꯡꯕꯅꯤ ꯚꯥꯏ, ꯅꯪ ꯃꯨꯟꯅ ꯈꯜꯂꯣ, ꯌꯨꯝ ꯄꯥꯟꯅꯕ ꯇꯧꯁꯤ꯫" ꯔꯨꯍꯥꯟꯅ, "ꯑꯩ ꯄꯥꯜꯂꯔꯣꯏꯗ꯫ ꯅꯪꯅ ꯁꯨꯃꯥꯏꯅ ꯂꯩꯔꯤꯁꯦ ꯌꯥꯔꯣꯏꯌꯦ꯫ ꯅꯪ ꯏꯃꯥꯒꯤꯁꯨ ꯈꯜꯂꯨ꯫ ꯏꯃꯥꯁꯦ ꯑꯍꯜ ꯑꯣꯏꯔꯀꯥꯟꯗ ꯀꯅꯥꯅ ꯁꯦꯕꯥ ꯇꯧꯕꯤꯗꯣꯏꯅꯣ? ꯅꯪ ꯃꯨꯟꯅ ꯈꯜꯂꯨꯀꯣ꯫ ꯌꯥꯔꯦꯁꯦ, ꯆꯥꯁꯦ ꯄꯥꯏꯁꯦ꯫ ꯑꯗꯣ ꯖꯣꯁ, ꯁ꯭ꯋꯥꯏꯁꯦ ꯐꯖꯕ ꯃꯐꯝ ꯂꯩ ꯍꯥꯏ, ꯀꯣꯏꯕ ꯆꯠꯂꯨꯁꯦ꯫" "ꯑꯣ, ꯑꯩꯒꯤ ꯅꯥꯀꯟꯗ ꯂꯩꯔꯤꯕ ꯄꯣꯠꯁꯤꯅ ꯊꯣꯝꯃꯛꯀꯅꯤꯌꯦ ꯏꯕꯣ ꯅꯪ, ꯋꯥꯔꯤꯒ ꯊꯩꯗꯣꯛꯇꯅ꯫" "ꯅꯣꯏꯕꯨ ꯋꯥꯔꯤ ꯂꯩꯇ꯭ꯔꯕ ꯍꯥꯏꯕ? ꯑꯃꯗ ꯆꯠꯂꯦ ꯑꯩ, ꯑꯃꯗ ꯆꯠꯂꯦ ꯑꯩ꯫ ꯑꯩꯗꯤ ꯌꯦꯡꯁꯤꯟꯗ꯭ꯔꯗꯤ ꯅꯣꯏ ꯂꯩ ꯉꯝꯖꯗ꯭ꯔꯕꯣ? ꯑꯩꯒꯤ ꯈꯟꯕꯤꯗꯣꯏ ꯁꯔꯨꯛꯅꯦ, ꯅꯣꯏ ꯅꯣꯏꯒꯤ ꯅꯨꯄꯤꯒꯤ ꯑꯣꯏꯅ ꯈꯜꯂꯨ꯫" "ꯍꯣ, ꯋꯥꯁꯦ ꯈꯟꯅꯗꯕ ꯌꯥꯗꯕꯀꯣ꯫ ꯑꯔꯤꯕꯧ, ꯁꯨꯔꯖ ꯅꯪꯕꯨ ꯅꯣꯏ ꯌꯥꯏꯔꯤꯄꯣꯛꯇꯒꯤ ꯃꯁꯛ ꯐꯖꯕ ꯅꯨꯄꯤꯒ ꯑꯝꯇ ꯂꯩꯇ꯭ꯔꯕ ꯍꯥꯏꯕ?" ꯁꯨꯔꯖꯅ, "ꯑꯩꯅꯅꯦ, ꯈꯪꯅꯍꯟꯒꯦ ꯇꯧꯔꯤꯁꯦ ꯃꯁꯤꯡꯕꯨ ꯊꯤꯕ ꯉꯝꯂꯝꯂꯔꯣꯏ꯫ ꯃꯥꯅꯗꯤ ꯍꯦꯛꯇ ꯀꯥꯟꯊꯣꯛꯂꯒ ꯍꯦꯛꯇ ꯆꯠꯈꯤꯕ꯫ ꯑꯩꯗꯇꯪ ꯆꯣꯞꯄꯒ ꯇꯣꯛꯏ꯫ ꯏꯃꯥꯅꯁꯨ ꯑꯩꯉꯣꯟꯗ ꯍꯥꯏꯕꯗ ꯌꯥꯗ꯭ꯔꯕꯅꯤ꯫ ꯏꯇꯥꯎ, ꯅꯪ ꯒ꯭ꯌꯥꯟ ꯇꯥꯃꯟꯗꯦꯀꯣ꯫" ꯔꯨꯍꯥꯟ꯫ "ꯅꯣꯏꯁꯤꯗꯤ ꯄꯦꯜꯂꯕꯅꯤ꯫ ꯂꯥꯛꯑꯣ, ꯆꯥꯗꯨ ꯊꯨꯅ ꯊꯛꯑꯣ, ꯀꯣꯏꯔꯨꯔꯁꯤ꯫" ꯖꯣꯁꯅ, "ꯑꯩꯗꯤ ꯍꯌꯦꯡ ꯂꯨꯍꯣꯡꯕꯅꯤꯅ ꯀꯣꯏꯕ ꯌꯥꯗ꯭ꯔꯦ꯫ ꯑꯩꯈꯣꯏ ꯏꯆꯜꯁꯤꯡꯒ ꯆꯠꯃꯤꯟꯅꯔꯣ꯫ ꯑꯩ ꯍꯣꯔꯦꯟꯒꯤ ꯑꯦꯟꯖꯥꯡ ꯁꯦꯝꯃꯝꯃꯒꯦ꯫ ꯑꯗꯣ ꯁꯨꯔꯖꯀ ꯔꯥꯍꯨꯜꯒ ꯅꯣꯏ ꯑꯅꯤꯒꯤꯗꯤ ꯅꯣꯏ ꯑꯅꯤꯅ ꯍꯣꯔꯦꯟ ꯍꯜꯂꯛꯑꯒ ꯇꯧꯔꯣ꯫ ꯁꯦꯝ ꯁꯥꯕꯗꯣ ꯊꯣꯡꯕꯗꯤ ꯏꯃꯥ ꯍꯣꯏꯅ ꯊꯣꯡꯍꯜꯂꯁꯨ꯫" ꯃꯔꯨꯞ ꯃꯔꯤꯗꯣ ꯖꯣꯁ ꯍꯣꯏꯒꯤ ꯃꯆꯜ ꯅꯨꯄꯤꯁꯤꯡꯒ ꯇꯧꯔꯒ ꯐꯖꯕ ꯃꯐꯝ ꯀꯌꯥꯗ ꯌꯦꯡꯂꯤ꯫ ꯐꯣꯇꯣ ꯀꯌꯥꯁꯨ ꯀꯥꯞꯄꯤ꯫ ꯃꯐꯝ ꯐꯖ ꯐꯖꯕ ꯀꯌꯥ ꯌꯦꯡꯂꯤ꯫ ꯍꯜꯂꯛꯂꯒ ꯔꯨꯍꯥꯟꯒ ꯁꯨꯔꯖꯀ ꯃꯣꯏ ꯑꯅꯤꯒꯤ ꯇꯣꯉꯥꯟꯕ ꯑꯦꯟꯖꯥꯡ ꯁꯦꯝꯂꯤ꯫ ꯁꯦꯕꯥ ꯂꯣꯏꯔꯒ ꯊꯣꯡꯍꯜꯂꯤ꯫ ꯃꯈꯣꯏ ꯃꯉꯥ ꯖꯣꯁꯀꯤ ꯀꯥꯗ ꯐꯝꯗꯨꯅ ꯋꯥꯔꯤ ꯁꯥꯟꯅꯔꯤ꯫ "ꯑꯩꯈꯣꯏ ꯃꯌꯥꯝꯁꯦ ꯀꯥꯏꯅꯒꯨꯝꯁꯤꯀꯣ, ꯁꯨꯃꯥꯏꯅ ꯇꯤꯟꯅꯁꯤꯀꯣ, ꯄꯨꯟꯁꯤ ꯆꯨꯞꯄꯒꯤ ꯑꯣꯏꯅ꯫" "ꯍꯣꯏ, ꯇꯤꯟꯅꯗꯣꯏꯅꯤ꯫" "ꯑꯃꯔꯗꯨꯇꯪ ꯌꯥꯎꯖꯔꯝꯃꯗꯤ ꯅꯨꯡꯉꯥꯏꯗꯧꯅꯤ꯫ ꯃꯥꯁꯨ ꯊꯕꯛꯅ ꯍꯦꯛ ꯌꯥꯗꯕꯒꯤ ꯄꯨꯟꯕ ꯐꯪꯗ꯭ꯔꯦ꯫ ꯀꯥꯏꯗꯅꯣ ꯃꯥꯅ ꯍꯧꯖꯤꯛ ꯂꯩꯔꯤꯁꯦ?" "ꯗꯦꯜꯂꯤꯗ ꯂꯩ ꯍꯥꯏꯕꯅꯤ ꯍꯧꯖꯤꯛꯄꯨꯗꯤ꯫" "ꯑꯗꯨꯗꯤ ꯍꯣꯔꯦꯟ ꯚꯤꯗꯤꯑꯣ ꯀꯣꯜ ꯇꯧꯁꯤ꯫" "ꯍꯣꯏꯅꯦ, ꯌꯥꯏꯅꯦ, ꯇꯧꯁꯤ꯫ ꯑꯗꯣ ꯅꯨꯡꯁꯤꯗ꯭ꯔꯥ ꯊꯥꯏꯅꯒꯤ ꯃꯇꯝꯗꯣ?" "ꯍꯣꯏꯅꯦ, ꯇ꯭ꯌꯨꯁꯟꯗ ꯇꯧꯔꯛꯄ, ꯁ꯭ꯀꯨꯜꯗ ꯇꯧꯔꯛꯄꯁꯤꯡꯗꯣ꯫" "ꯑꯦ, ꯇ꯭ꯌꯨꯁꯟ ꯍꯥꯏꯔꯒ ꯊꯥꯏꯅ ꯑꯩꯈꯣꯏꯗ ꯂꯛꯅꯈꯤꯕ ꯅꯨꯄꯤꯁꯤꯡꯗꯣ ꯅꯩꯕꯅꯤꯍꯦ꯫ ꯅꯩꯔꯦ ꯈꯟꯖꯔꯤꯕ ꯑꯩꯈꯣꯏꯗꯒꯤ ꯃꯣꯏꯅ ꯍꯦꯟꯅ ꯅꯩꯔꯝꯕꯩ ꯋꯥꯅꯤ꯫ ꯇꯣꯝꯊꯤꯟ, ꯅꯪꯗꯤ ꯇ꯭ꯌꯨꯁꯟ ꯌꯥꯎꯗ꯭ꯔꯕꯅꯤꯅ ꯀꯩꯝ ꯈꯪꯂꯝꯃꯔꯣꯏ꯫" "ꯑꯗꯨꯅꯤ, ꯅꯨꯄꯤꯁꯤꯡꯗꯣ ꯄꯨꯔꯥ ꯑꯌꯥꯕꯤꯅꯤ꯫" ꯍꯧꯈꯤꯕ ꯊꯧꯗꯣꯛ ꯈꯔ ꯑꯃꯨꯛ ꯅꯤꯡꯁꯤꯡꯂꯛꯂꯤ꯫ ꯅꯨꯃꯤꯠꯇꯣ ꯅꯣꯡꯁꯨ ꯃꯪꯂꯤ꯫ ꯇ꯭ꯌꯨꯁꯟ ꯂꯣꯏꯔꯛꯄꯗ ꯅꯣꯡ ꯊꯤꯠꯂꯤ ꯊꯤꯠꯂꯤ ꯆꯨꯔꯛꯏ꯫ ꯖꯣꯁ, ꯃꯥꯂꯦꯝ, ꯔꯨꯍꯥꯟ, ꯁꯨꯔꯖ, ꯑꯃꯔ, ꯃꯈꯣꯏ ꯃꯔꯤ ꯇ꯭ꯌꯨꯁꯟ ꯂꯣꯏꯔꯒ ꯊꯣꯛꯂꯛꯏ꯫ ꯃꯥꯂꯦꯝꯗꯤ ꯁꯥꯏꯀꯜꯗ ꯂꯥꯛꯄꯅꯤꯅ ꯁꯥꯏꯀꯜ ꯂꯧꯊꯣꯛꯂꯨꯔꯒ ꯇꯞꯂꯤ ꯇꯞꯂꯤ ꯁꯥꯏꯀꯜ ꯊꯧꯔꯤ꯫ ꯔꯨꯍꯥꯟꯁꯨ ꯃꯇꯦꯛ ꯑꯃ ꯇꯣꯡꯂꯛꯀꯦ ꯍꯥꯏꯗꯨꯅ ꯇꯣꯡꯂꯤ꯫ ꯊꯣꯏꯕꯤꯁꯅꯥ, ꯃꯤꯅꯥ, ꯅꯤꯉꯣꯜ, ꯄ꯭ꯔꯦꯃꯤ, ꯔꯦꯖꯤꯅꯥ, ꯃꯈꯣꯏ ꯃꯉꯥꯁꯨ ꯄ꯭ꯔꯞ ꯄ꯭ꯔꯞ ꯊꯣꯛꯂꯛꯏ꯫ ꯃꯤꯅꯥ, "ꯑꯌꯥ, ꯂꯩꯔꯝꯗ꯭ꯔꯦ!" ꯊꯣꯏꯕꯤꯁꯅꯥꯅ, "ꯇꯥꯟꯅꯧꯁꯤ ꯂꯥꯛꯑꯣ ꯑꯗꯨꯗꯤ꯫" ꯅꯨꯄꯤꯁꯤꯡꯗꯨꯁꯨ ꯍꯟꯕ ꯀꯧꯕ ꯂꯩꯇꯦ, ꯇꯥꯟꯅꯔꯛꯏ꯫ "ꯑꯦ, ꯑꯥꯗ ꯄꯥꯔꯇꯤ ꯃꯣꯏ ꯑꯍꯨꯝ ꯑꯃꯗꯤ ꯆꯠꯂꯦ, ꯃꯣꯏ ꯑꯅꯤ ꯑꯃꯗꯤ ꯎꯗꯦꯅ꯫" ꯊꯣꯏꯕꯤꯁꯅꯥꯅ, "ꯃꯤꯅꯥ, ꯂꯥꯛꯑꯣ, ꯏꯕꯥꯅꯤ ꯇꯥꯟꯅꯔꯨꯁꯦ꯫ ꯄ꯭ꯔꯦꯃꯤ, ꯅꯪ ꯁꯥꯇꯤꯟꯗꯣ ꯄꯤꯔꯛꯑꯣ, ꯑꯩ ꯄꯤꯈꯤꯒꯦ꯫ ꯂꯣꯏꯅ ꯆꯣꯠꯂꯅꯤ꯫ ꯅꯥꯅꯤꯕ, ꯄꯥꯈꯠꯂꯦꯕ꯫ ꯂꯥꯛꯑꯣ꯫" ꯊꯣꯏꯕꯤꯁꯅꯥꯒ ꯃꯤꯅꯥꯒ ꯆꯦꯟꯈ꯭ꯔꯦ꯫ ꯑꯇꯩꯗꯨꯅ ꯇꯞꯅ ꯃꯣꯏ ꯃꯇꯨꯡꯗ ꯂꯥꯛꯍꯧꯔꯦ꯫ "ꯍꯣ, ꯑꯝꯇ ꯉꯥꯏꯈꯣ ꯃꯤ꯫ ꯇꯥꯕ꯭ꯔꯣ? ꯑꯝꯇ ꯉꯥꯏꯈꯣ ꯍꯥꯏꯔꯒ꯫" "ꯇꯥꯗꯤꯌꯦ꯫ ꯃꯤꯅꯥ, ꯆꯦꯟꯈꯠꯂꯣ꯫" "ꯉꯥꯏꯈꯣ ꯃꯤ ꯅꯣꯏꯕꯣ꯫" ꯔꯨꯍꯥꯟ ꯍꯣꯏꯁꯨ ꯇꯥꯔꯗꯨꯅ, "ꯃꯥꯂꯦꯝ꯫" "ꯑꯩꯈꯣꯏꯗ ꯅꯠꯇ꯭ꯔꯣ?" ꯔꯨꯍꯥꯟꯅ, "ꯇꯥꯔꯨꯅꯨ, ꯆꯠꯂꯣ꯫" ꯃꯥꯂꯦꯝꯅ ꯑꯃꯨꯛ, "ꯀꯩꯅꯣꯅ ꯍꯪꯉꯤꯁꯦ?" ꯔꯨꯍꯥꯟ, "ꯍꯩꯅꯈꯤꯗ꯭ꯔꯦꯍꯦ꯫" ꯃꯥꯂꯦꯝꯅ, "ꯀꯔꯤ ꯂꯩꯔꯒꯦꯅ ꯍꯪꯈꯤꯁꯦ? ꯀꯩꯅꯣ ꯃꯤꯅ ꯁꯨꯛ ꯋꯥꯅ ꯇꯥꯟꯅꯔꯛꯂꯤꯁꯦ?" ꯅꯝꯗꯅ ꯃꯥꯂꯦꯝꯅ ꯈꯥꯝꯂꯦ꯫ ꯃꯤꯅꯥꯒ ꯊꯣꯏꯕꯤꯁꯅꯥꯒꯁꯨ ꯌꯧꯔꯛꯂꯦ꯫ ꯁꯣꯔ ꯊꯕꯦꯠ ꯊꯕꯦꯠꯁꯨ ꯍꯣꯜꯂꯤ꯫ ꯃꯤꯅꯥ, "ꯀꯩꯅꯣ ꯌꯥꯝ ꯊꯨꯅ ꯆꯠꯂꯝꯃꯤꯗꯨꯕꯣ? ꯅꯣꯏ ꯇꯥꯟꯅꯕꯗ ꯁꯣꯔꯕꯨ ꯇꯠꯀꯦ ꯇꯧꯏꯅꯦ꯫" ꯌꯥꯝ ꯀꯣꯏꯗꯅ ꯍꯥꯟꯅ ꯈꯪꯅ ꯇꯤꯟꯅꯕꯒꯤ ꯃꯑꯣꯡꯗ ꯍꯦꯛꯇ ꯋꯥꯔꯤ ꯁꯥꯕ ꯍꯧꯔꯛꯏ꯫ ꯃꯥꯂꯦꯝ, "ꯀꯩ ꯂꯩꯔꯒꯦ ꯍꯥꯏꯁꯦ?" ꯊꯣꯏꯕꯤꯁꯅꯥꯅ, "ꯃꯤꯡ ꯑꯝꯇ ꯍꯥꯏꯔꯝꯃꯣ ꯀꯩꯅꯣ꯫ ꯃꯤꯡ ꯍꯥꯏꯕꯕꯨ ꯑꯗꯨꯛ ꯌꯥꯝꯅ ꯂꯤꯛꯏꯗꯨꯕꯨ ꯀꯩꯒꯤꯅꯣ?" ꯃꯤꯅꯥ, "ꯑꯃꯨꯛꯇꯪ ꯈꯨꯝꯃꯛꯎꯗ, ꯃꯅꯤꯡꯗ ꯇꯣꯡꯂꯤꯕ ꯅꯪꯕꯣ꯫" ꯃꯣꯏꯅ ꯋꯥꯔꯤ ꯇꯧꯗꯨꯅ ꯂꯩꯔꯤꯀꯥꯟꯗꯨꯗ ꯃꯃꯥꯟꯅꯕꯤ ꯇꯞꯅ ꯂꯥꯛꯍꯧꯕꯤꯁꯤꯡꯗꯨꯁꯨ ꯃꯣꯏ ꯃꯅꯥꯛꯇ ꯌꯧꯁꯤꯜꯂꯛꯂꯦ꯫ ꯔꯨꯍꯥꯟ ꯃꯣꯏꯅ ꯂꯦꯞꯂꯤꯕ ꯔꯣꯝꯗ ꯃꯥꯏ ꯑꯣꯟꯁꯤꯟꯗꯦ꯫ ꯃꯥꯅ ꯃꯥꯏ ꯂꯩꯊꯣꯛꯂꯒ ꯂꯩꯕꯗꯨꯗ ꯑꯃꯨꯛ ꯊꯣꯏꯕꯤꯁꯅꯥꯒꯤ ꯃꯃꯥꯟꯅꯕꯤꯁꯤꯡꯗꯨ ꯂꯥꯛꯏ꯫ ꯔꯨꯍꯥꯟ ꯏꯀꯥꯏꯗꯨꯅ ꯃꯥꯂꯦꯝꯒꯤ ꯅꯪꯒꯟꯗ ꯃꯥꯏ ꯂꯨꯛꯁꯤꯜꯂꯤ, ꯑꯗꯨꯒ ꯈꯨꯖꯤꯟꯅ ꯇꯞꯂꯞꯅ ꯁꯤꯛꯏ꯫ ꯃꯥꯒꯤꯗꯣ ꯆꯠꯂꯣ ꯍꯥꯏꯅ ꯏꯪꯒꯤꯠ ꯇꯧꯔꯤꯕꯅꯤ꯫ ꯃꯥꯂꯦꯝ ꯇꯨꯃꯤꯟꯅ, "ꯀꯃꯥꯏꯅ ꯇꯧꯁꯦꯕ?" ꯔꯨꯍꯥꯟꯅ, "ꯆꯠꯂꯣ꯫" ꯃꯥꯂꯦꯝ ꯆꯠꯀꯦꯅ ꯇꯧꯔꯤꯉꯩꯗ ꯅꯨꯄꯤ ꯑꯍꯨꯝꯗꯣ ꯑꯃꯨꯛ ꯃꯃꯥꯡꯗ ꯊꯠꯆꯤꯜꯂꯛꯏ꯫ ꯄ꯭ꯔꯦꯃꯤꯅ ꯁꯥꯏꯀꯜꯗꯣ ꯄꯥꯏꯔꯤ꯫ ꯃꯥꯂꯦꯝ, "ꯀꯩꯅꯣ ꯃꯤ ꯅꯣꯏꯅ ꯇꯧꯔꯤꯁꯤꯕꯣ? ꯅꯣꯡ ꯂꯣꯏ ꯆꯣꯠꯂꯅꯤ ꯍꯥꯏꯕ꯫" ꯊꯣꯏꯕꯤꯁꯅꯥ, "ꯅꯣꯡꯁꯨ ꯆꯨꯏ, ꯁꯦ, ꯁꯥꯇꯤꯟꯁꯦ ꯄꯥꯏꯈ꯭ꯔꯣ, ꯂꯣꯏꯅ ꯆꯣꯠꯂꯅꯤꯌꯦ꯫" ꯃꯥꯂꯦꯝ, "ꯌꯥꯔꯅꯤꯌꯦ꯫" ꯃꯤꯅꯥꯅ ꯑꯃꯨꯛ, "ꯌꯥꯗꯦ, ꯌꯥꯗꯦ, ꯁꯦ, ꯄꯥꯏꯈ꯭ꯔꯣꯁꯦ꯫" ꯔꯨꯍꯥꯟꯗ ꯄꯤꯔꯤ, ꯔꯨꯍꯥꯟꯗꯤ ꯂꯧꯗꯦ꯫ ꯊꯣꯏꯕꯤꯁꯅꯥꯅ, "ꯁꯤ ꯅꯨꯄꯥꯁꯦ ꯀꯩꯅꯣ? ꯃꯥꯏꯁꯦ ꯄꯣꯡꯂꯤꯕ ꯀꯥꯏꯗꯨ ꯑꯣꯏꯔ ꯃꯥꯜꯂꯦꯅꯦ꯫ ꯃꯥꯏ ꯊꯃꯣꯏꯁꯦ ꯀꯩꯅ ꯁꯥꯔꯛꯄꯖꯥꯠꯅꯣ? ꯌꯥꯝ ꯀꯜꯂꯦ꯫ ꯂꯧꯁꯤꯜꯂꯣ ꯁꯥꯇꯤꯟꯁꯦ꯫ ꯑꯌꯥ, ꯂꯧꯗꯤꯌꯦ ꯃꯁꯦ꯫" ꯃꯥꯂꯦꯝ ꯅꯥꯁꯣꯟ ꯄꯤꯛꯅ, "ꯂꯧꯔꯒꯦ, ꯅꯠꯇ꯭ꯔꯗꯤ ꯅꯨꯡꯉꯥꯏꯔꯔꯣꯏ꯫" ꯔꯨꯍꯥꯟꯅ, "ꯂꯧꯔꯨꯅꯨ, ꯇꯟꯗ꯭ꯔꯥ?" ꯃꯤꯅꯥꯅ ꯑꯃꯨꯛ, "ꯑꯦ, ꯂꯧꯁꯤꯜꯂꯣ, ꯁꯦꯝꯃꯤ꯫" ꯃꯥꯂꯦꯝꯁꯨ ꯃꯈꯣꯏꯒꯤ ꯃꯇꯧ ꯑꯗꯨꯗ ꯅꯨꯡꯉꯥꯏꯇ꯭ꯔꯗꯨꯅ ꯂꯧꯁꯤꯜꯂꯤ꯫ ꯊꯣꯏꯕꯤꯁꯅꯥ, "ꯆꯠꯂꯣ, ꯆꯠꯂꯣ, ꯂꯣꯏ ꯆꯣꯠꯂꯅꯤ꯫ ꯃꯤꯡꯗꯤ ꯀꯣꯟꯅ ꯈꯪꯂꯒꯦ꯫" ꯅꯨꯄꯤꯁꯤꯡꯗꯨ ꯍꯔꯥꯎꯅ ꯂꯩꯍꯧꯔꯦ꯫ ꯔꯨꯍꯥꯟ, "ꯀꯩꯗꯧꯕꯒꯤ ꯂꯧꯔꯛꯏꯅꯣ? ꯇꯟꯗ꯭ꯔꯣ?" ꯃꯥꯂꯦꯝꯅ, "ꯅꯨꯄꯤꯁꯤꯡꯗꯨꯅ ꯀꯣꯏꯁꯤꯟꯗꯨꯅ ꯊꯝꯕꯗꯨ ꯅꯨꯡꯉꯥꯏꯕ꯭ꯔꯣ ꯅꯪ? ꯍꯩꯅꯕ꯭ꯔꯕ? ꯐꯅ ꯑꯗꯨꯝ ꯐꯔꯦꯁꯦ, ꯄꯥꯏꯔꯛꯑꯣ, ꯄꯥꯔꯀꯤꯡꯗ ꯃꯣꯏ ꯉꯥꯏꯔꯁꯦ꯫" ꯔꯨꯍꯥꯟꯅ, "ꯃꯣꯏꯁꯨꯕ ꯅꯨꯄꯤꯗꯧꯅ ꯃꯣꯂꯤ ꯃꯣꯂꯤ ꯍꯦꯛ ꯇꯧꯔꯗꯅ꯫" ꯃꯥꯂꯦꯝꯒ ꯔꯨꯍꯥꯟꯒ ꯁꯥꯇꯤꯟꯗꯣ ꯄꯥꯏꯔꯒ ꯁꯨꯔꯖ, ꯖꯣꯁ, ꯑꯃꯔ ꯃꯈꯣꯏ ꯑꯍꯨꯝ ꯂꯥꯛꯄ ꯉꯥꯏꯔꯤ꯫ ꯉꯥꯏꯍꯥꯛꯀꯤ ꯃꯇꯨꯡ ꯃꯣꯏꯁꯨ ꯌꯧꯁꯤꯜꯂꯛꯂꯦ꯫ ꯑꯃꯔ, "ꯑꯦ, ꯀꯥꯏꯗꯒꯤ ꯁꯥꯇꯤꯟ?" ꯃꯥꯂꯦꯝꯅ, "ꯃꯣꯏ ꯁꯥꯏꯅ ꯄꯤꯔꯛꯂꯤꯕ, ꯅꯣꯡ ꯆꯣꯠꯂꯅꯤꯅ ꯄꯤꯔꯝꯂꯤꯕ꯫" ꯖꯣꯁꯀ ꯁꯨꯔꯖꯀꯅ, "ꯏꯁ, ꯌꯥꯗꯦꯀꯣ, ꯁꯛ ꯐꯖꯕ ꯀꯥꯏꯁꯦ꯫" ꯔꯨꯍꯥꯟ, "ꯌꯥꯔꯦꯍꯦ, ꯆꯠꯂꯁꯤ ꯂꯥꯛꯑꯣ꯫ ꯁꯦ, ꯁꯥꯇꯤꯟ꯫" ꯃꯥꯂꯦꯝ, "ꯅꯪ ꯄꯨꯈ꯭ꯔꯣ ꯌꯥꯔꯦ꯫" ꯃꯥꯂꯦꯝ ꯃꯥꯒꯤ ꯁꯥꯏꯀꯜꯗꯣ ꯊꯧꯔꯒ ꯆꯠꯈ꯭ꯔꯦ꯫ ꯃꯣꯏꯁꯨ ꯑꯣꯇꯣ ꯂꯥꯛꯄ ꯉꯥꯏꯗꯨꯅ ꯂꯩꯍꯧꯔꯦ꯫ ꯑꯣꯇꯣ ꯃꯅꯨꯡꯗ ꯑꯃꯔ, "ꯐꯖꯩꯌꯦ꯫ ꯉꯁꯥꯏꯒꯤ ꯁꯥꯇꯤꯟꯒ ꯄꯤꯔꯛꯄ ꯅꯨꯄꯤꯗꯣ, ꯃꯣꯏ ꯄꯥꯔꯇꯤꯗꯨ ꯌꯥꯏꯅꯦ ꯑꯗꯨꯝ꯫ ꯅꯣꯡ ꯆꯣꯠꯄ ꯇꯥꯔꯦ ꯀꯥꯏꯅ ꯄꯤꯔꯛꯂꯤꯅꯤꯅꯦ ꯃꯥꯏꯗꯣ꯫" ꯖꯣꯁ, "ꯋꯥꯎ ꯇꯥꯔꯦꯍꯦ꯫ ꯑꯗꯨꯗꯤ ꯋꯥꯔꯤ ꯁꯥꯟꯅꯧ ꯌꯥꯗ꯭ꯔꯣ?" ꯁꯨꯔꯖꯅ ꯑꯃꯨꯛ, "ꯇꯨ, ꯁꯨꯃꯥꯏꯅ ꯑꯗꯨꯝ ꯇꯧꯔꯒ ꯂꯩꯔꯤꯅꯤ꯫" ꯑꯦꯛꯇꯤꯡ ꯌꯥꯎꯅ ꯇꯨꯃꯤꯟꯅ ꯇꯥꯁꯤꯜꯂꯒ ꯂꯩꯕꯒꯤ ꯃꯑꯣꯡꯗ ꯇꯝꯃꯤ ꯁꯨꯔꯖꯅ꯫ ꯑꯃꯔ, "ꯏꯕꯣ, ꯅꯪꯁꯨ ꯅꯃꯥꯏꯗꯨ ꯁꯣꯝꯍꯟꯈ꯭ꯔꯦ꯫ ꯑꯩꯅꯒ ꯑꯣꯏꯔꯗꯤ ꯅꯨꯄꯤꯁꯤꯡꯗꯣ ꯅꯩꯒꯗꯕꯅꯤ꯫" ꯔꯨꯍꯥꯟꯅ, "ꯌꯥꯔꯦꯍꯦ, ꯇꯨꯃꯤꯟ ꯂꯩꯔꯣ, ꯇꯥꯅꯤꯡꯗꯦꯀꯣ, ꯑꯣꯏꯁꯨ ꯑꯣꯏꯔꯣꯏꯗꯕꯗ꯫" ꯃꯊꯪꯒꯤ ꯅꯨꯃꯤꯠꯅꯤ꯫ ꯃꯍꯧꯁꯥꯒꯨꯝ ꯍꯥꯟꯅꯒꯨꯝꯅ ꯇ꯭ꯌꯨꯁꯟ ꯂꯥꯛꯅꯔꯤ꯫ ꯔꯨꯍꯥꯟ ꯇ꯭ꯌꯨꯁꯟ ꯂꯥꯛꯇꯨꯅ ꯒꯦꯠ ꯑꯗꯨꯗ ꯂꯦꯞꯂꯒ ꯃꯃꯥꯟꯅꯕꯁꯤꯡ ꯂꯥꯛꯄ ꯉꯥꯏꯔꯤ꯫ ꯊꯣꯏꯕꯤꯁꯅꯥꯒ ꯃꯤꯅꯥꯒ ꯅꯨꯃꯤꯠꯇꯣ ꯉꯟꯅ ꯂꯥꯛꯏ꯫ "ꯂꯩꯔꯦꯍꯦ ꯑꯥꯗꯗꯨ꯫" ꯊꯣꯏꯕꯤꯁꯅꯥ ꯊꯨꯅ ꯆꯠꯈꯤ꯫ ꯃꯤꯅꯥꯅ, "ꯇꯞꯅ ꯆꯠꯂꯨ ꯅꯪꯅꯤꯍꯦ꯫" ꯃꯈꯣꯏꯅ ꯔꯨꯍꯥꯟꯒꯤ ꯃꯅꯥꯛ ꯌꯧꯔꯛꯄꯗ ꯉꯔꯥꯡ ꯄꯤꯈꯤꯕ ꯁꯥꯇꯤꯟꯗꯨ ꯐꯠ ꯂꯧꯊꯣꯛꯂꯒ ꯔꯨꯍꯥꯟ ꯅꯨꯄꯤ ꯑꯅꯤꯗꯨꯒꯤ ꯃꯅꯥꯛꯇ ꯇꯞꯂꯞ ꯈꯔ ꯆꯪꯁꯤꯜꯂꯛꯇꯨꯅ ꯃꯤꯅꯥꯗ ꯃꯥꯏ ꯑꯣꯟꯁꯤꯜꯂꯒ, "ꯁꯦ, ꯁꯥꯇꯤꯟ꯫" ꯁꯥꯇꯤꯟ ꯄꯤꯔꯝꯃꯒ ꯔꯨꯍꯥꯟ ꯊꯨꯅ ꯆꯠꯈ꯭ꯔꯦ꯫ ꯑꯁꯨꯝꯅ ꯃꯣꯏ ꯃꯌꯥꯝꯁꯨ ꯂꯥꯛꯇꯨꯅ ꯃꯅꯨꯡ ꯆꯪꯅꯔꯦ꯫ ꯑꯣꯖꯥꯁꯨ ꯂꯥꯛꯇꯨꯅ ꯇ꯭ꯌꯨꯁꯟꯁꯨ ꯍꯧꯔꯦ꯫ ꯅꯣꯡꯃꯒꯤ ꯇꯥꯛꯄ ꯌꯥꯕ ꯈꯔ ꯇꯥꯛꯂꯤ꯫ ꯑꯣꯖꯥꯗꯨꯁꯨ ꯁꯥꯇ꯭ꯔꯁꯤꯡꯗꯨꯁꯨ ꯄꯨꯛꯅꯤꯡ ꯆꯪꯅ ꯇꯥꯕ ꯃꯌꯥꯝ ꯑꯃꯁꯨ ꯌꯥꯎꯔꯤ꯫ ꯇꯥꯗꯕꯁꯨ ꯀꯣꯡꯒꯥꯏꯅꯤ꯫ ꯃꯇꯝꯅ ꯂꯦꯞꯇꯅ ꯆꯠꯄꯅ ꯇ꯭ꯌꯨꯁꯟꯁꯨ ꯂꯣꯏꯈꯤꯗꯨꯅ ꯃꯌꯥꯝꯗꯨ ꯊꯣꯛꯅꯔꯛꯏ꯫ ꯔꯨꯍꯥꯟ ꯍꯣꯏꯁꯨ ꯂꯣꯏꯔꯒ ꯊꯣꯛꯅꯔꯛꯄꯗ ꯄ꯭ꯔꯦꯃꯤ ꯃꯇꯣꯝꯇ ꯅꯨꯄꯥꯁꯤꯡꯗꯨꯒꯤ ꯃꯅꯤꯡꯗ ꯇꯞꯅ, ꯄ꯭ꯔꯦꯃꯤ ꯅꯥꯁꯣꯟ ꯄꯤꯛꯅ, "ꯁꯥꯇꯤꯟ, ꯁꯥꯇꯤꯟ꯫" ꯇꯁꯦꯡꯅ ꯄ꯭ꯔꯦꯃꯤꯗꯤ ꯔꯨꯍꯥꯟꯅ ꯁꯥꯇꯤꯟ ꯄꯤꯔꯛꯈ꯭ꯔꯦ ꯍꯥꯏꯕꯁꯤ ꯃꯥ ꯈꯪꯗꯕꯅꯤ꯫ ꯅꯨꯃꯤꯠꯇꯣ ꯃꯤꯅꯥꯒ ꯊꯣꯏꯕꯤꯁꯅꯥꯒ ꯕꯦꯟꯆ ꯇꯣꯉꯥꯟꯅ ꯐꯝꯈꯤꯕꯅ ꯈꯪꯍꯧꯗꯕꯅꯤ꯫ ꯄ꯭ꯔꯦꯃꯤꯒꯤ ꯃꯇꯧ ꯑꯗꯨꯗ ꯔꯨꯍꯥꯟ ꯀꯔꯤ ꯈꯜꯂꯨꯔꯕꯅꯣ ꯈꯪꯗꯦ, ꯅꯣꯛꯊꯣꯔꯛꯏ꯫ "ꯀꯔꯤꯅꯣ ꯁꯤꯅ ꯃꯊꯟꯇ ꯅꯣꯛꯂꯛꯏꯁꯤꯅ?" "ꯊꯥꯏꯅꯒꯤꯗꯣ ꯁꯨꯝ ꯅꯤꯡꯁꯤꯡꯂꯛꯄꯅꯤꯗ꯫" ꯃꯈꯣꯏ ꯄꯨꯟꯅ ꯑꯃꯨꯛ ꯅꯣꯛꯏ꯫ ꯅꯣꯡꯉꯥꯜꯂꯦ꯫ ꯖꯣꯁꯁꯨ ꯂꯨꯍꯣꯡꯕꯒꯤ ꯗ꯭ꯔꯦꯁ ꯁꯦꯠꯂꯤ꯫ ꯃꯈꯣꯏ ꯃꯔꯤꯅ ꯖꯣꯁꯀꯤ ꯗ꯭ꯔꯦꯁ ꯁꯦꯠꯄꯗꯨ ꯌꯦꯡꯂꯤ꯫ "ꯕꯣꯔꯁꯦ ꯅꯩꯀꯣ꯫" "ꯅꯩꯗ꯭ꯔꯗꯤ ꯀꯩꯅꯣ?" ꯑꯁꯨꯝꯅ ꯆꯔꯆꯇ ꯂꯥꯛꯂꯦ꯫ ꯂꯨꯍꯣꯡꯕꯁꯨ ꯂꯣꯏꯔꯦ꯫ ꯃꯈꯣꯏ ꯃꯔꯤꯅ ꯖꯣꯁꯄꯨ ꯋꯤꯁ ꯄꯤꯔꯝꯂꯒ ꯃꯈꯣꯏ ꯑꯃꯨꯛ ꯃꯌꯨꯝꯗ ꯍꯜꯂꯛꯏ꯫